ꯏꯅꯝꯃ, ꯇꯦꯕꯤꯁꯤꯕꯨ ꯀꯌꯥ ꯀꯌꯥꯅꯣ? ꯑꯣ, ꯑꯗꯨꯗꯩ ꯃꯄꯨꯟꯗꯨꯔꯣ ꯏꯕꯦꯝꯃ? 20-20ꯗꯅꯤ꯫ ꯃꯄꯨꯟꯁꯦ ꯄꯪꯆꯥꯎ ꯆꯥꯎꯕꯁꯨ ꯅꯠꯇꯦ, 50ꯒꯤ ꯑꯍꯨꯝ ꯇꯧꯔꯣꯗꯅ꯫ ꯍꯩꯃꯥ, ꯑꯗꯨꯗꯤ ꯌꯥꯔꯣꯏꯌꯦ, ꯃꯍꯨꯠ ꯐꯪꯗꯤꯌꯦ꯫ ꯏꯪꯈꯣꯜꯗ ꯄꯪꯄꯥꯟꯗ ꯄꯥꯟꯕꯁꯤꯕꯨ ꯃꯍꯨꯠ ꯐꯪꯗꯦ ꯀꯥꯏꯗꯅ꯫ ꯍꯩꯃꯥ, ꯑꯩꯒꯤ ꯏꯪꯈꯣꯜꯗꯒꯤ ꯍꯦꯛꯂꯛꯄ ꯅꯠꯇꯦ ꯏꯕꯦꯝꯃ, ꯑꯩꯈꯣꯏꯁꯨꯅꯦ ꯃꯊꯪ ꯃꯊꯪ꯫ ꯍꯩꯃꯥ, ꯍꯩꯃꯥ, ꯏꯕꯦꯝꯃ, ꯃꯄꯨꯟꯗꯣ ꯏꯕꯦꯝꯃꯅ ꯁꯠꯇꯣꯛꯀ ꯁꯠꯆꯤꯟꯒ ꯑꯃꯨꯛ ꯁꯦꯝꯃꯗꯤ ꯌꯥꯔꯔꯣꯏꯌꯦ, ꯀꯔꯤꯅꯣꯅꯦꯍꯦ? ꯑꯁ, ꯑꯅꯤꯈꯛ ꯁꯤꯟꯕꯅꯤ, ꯀꯩꯗꯧꯔꯒꯦ? ꯂꯩꯍꯧꯔꯤꯗꯣ ꯃꯆꯥ ꯉꯥꯛꯇ ꯉꯥꯏꯍꯧꯔꯦꯃꯤ ꯏꯕꯦꯝꯃ꯫ ꯍꯩꯃꯥ, ꯃꯈꯨꯠꯁꯦ ꯁꯨꯡꯂꯦꯞ ꯂꯦꯞꯇꯦꯃꯤ꯫ ꯑꯩꯁꯦ ꯑꯆꯝꯕ ꯃꯤ ꯅꯠꯇꯦꯀꯣ, ꯂꯩꯉꯥꯛꯀꯤ ꯊꯕꯛ ꯇꯧꯕꯤꯅꯤ꯫ ꯏꯁ꯫ ꯏꯅꯝꯃꯒꯤ ꯄꯣꯠ ꯑꯣꯜꯂꯤꯕ ꯀꯤꯂꯣ ꯅꯨꯡꯒꯥꯗꯣ ꯐꯥꯏ ꯐꯥꯗꯦ ꯌꯦꯡꯕ ꯉꯝꯕ ꯃꯤꯅꯤꯀꯣ꯫ ꯍꯣ, ꯑꯗꯨ ꯈꯪꯖꯩꯌꯦ꯫ ꯇꯣꯡꯉꯛꯏꯕ ꯀꯥꯔ, ꯁꯤꯕꯤꯔꯛꯏꯕ ꯂꯤꯛꯀꯣꯜ, ꯁꯦꯠꯂꯤꯕ ꯐꯤꯔꯣꯜ, ꯇꯣꯂꯣꯞꯁꯨ ꯆꯥꯎꯔꯝꯒꯅꯤ, 60,000, 70,000꯫ ꯑꯗꯨꯒꯁꯨ ꯑꯩꯈꯣꯏꯗꯒꯤ ꯂꯨꯄꯥ 10 20ꯁꯤꯗ ꯇꯧꯕꯤꯔꯤꯕ ꯃꯑꯣꯡꯗꯨꯕꯨ꯫ ꯅꯠꯇꯦ ꯏꯕꯦꯝꯃ, ꯑꯩꯈꯣꯏꯒꯨꯝꯕꯤ ꯄꯣꯠ ꯌꯣꯟꯕꯤ ꯅꯨꯡꯉꯥꯏꯈ꯭ꯔꯦ, ꯍꯧꯈ꯭ꯔꯦꯒ ꯇꯥꯕꯤꯔꯕ꯭ꯔꯣ? ꯀꯔꯤ ꯋꯥꯉꯥꯡꯅꯣ? ꯑꯩꯈꯣꯏꯁꯨ ꯁꯦꯜꯅ ꯂꯩꯕꯅꯤ, ꯑꯄꯥꯝ ꯄꯥꯝꯗ ꯈꯟꯕ ꯇꯥꯕꯅꯤ ꯀꯩꯅꯣ꯫ ꯍꯧꯒꯠꯂꯣ, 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 ꯁꯦ, ꯁꯦ꯫ ꯍꯩꯃꯥ, ꯄꯨꯂꯤꯁ ꯑꯃꯨꯛ ꯂꯥꯛꯑꯦꯅꯦ ꯇꯧꯔꯤꯁꯦ꯫ ꯍꯧꯗꯣꯡꯂ ꯁꯜꯂ ꯅꯨꯡꯇꯤꯒꯤ ꯉꯥꯡꯅꯩ꯫ ꯀꯃꯥꯏꯅ ꯇꯧꯅꯤ ꯇꯧꯔꯤꯁꯤꯗꯤ? ꯇꯥꯜꯂꯤ꯫ ꯏꯀꯥꯏ ꯈꯪꯗꯦ꯫ ꯆꯠꯂꯣ, ꯆꯠꯂꯣ, ꯆꯠꯂꯣ꯫ ꯍꯩꯃꯥ꯫ ꯁꯤ ꯃꯤꯅ ꯆꯠꯅꯕ ꯂꯝꯕꯤꯅꯤ ꯈꯪꯗ꯭ꯔꯣ? ꯉꯥꯏꯈꯣ, ꯏꯕꯨꯡꯉꯣ, ꯄꯨꯕꯤꯈꯤꯅꯣ꯫ ꯑꯁ, ꯍꯩꯃꯥ, ꯄꯣꯠꯁꯦ ꯂꯣꯏ ꯄꯨꯔ ꯆꯠꯈ꯭ꯔꯦꯃꯤ꯫ ꯏꯕꯨꯡꯉꯣ, ꯊꯝꯕꯤꯔꯝꯃꯣ ꯃꯤ꯫ ꯍꯩꯃꯥ, ꯒꯥꯔꯤꯗ ꯍꯥꯞꯀꯠꯈ꯭ꯔꯦ꯫ ꯏꯕꯨꯡꯉꯣ, ꯇꯥꯔꯤꯕ꯭ꯔꯣ? ꯊꯝꯕꯤꯔꯝꯃꯣ ꯑꯝꯇ꯫ ꯑꯣꯐꯤꯁꯇꯩ ꯂꯧꯕ ꯂꯥꯛꯑꯣ, ꯑꯣꯐꯤꯁꯇꯩ ꯂꯧꯕ ꯂꯥꯛꯑꯣ꯫ ꯏꯅꯝꯃ, ꯑꯩꯅ 50ꯒꯤ ꯑꯍꯨꯝ ꯇꯧ ꯍꯥꯏꯗꯨ ꯌꯥꯔꯝꯃꯗꯤ꯫ ꯏꯕꯦꯝꯃ, ꯅꯁꯛꯇꯣ ꯐꯖꯔꯁꯨ ꯌꯦꯡꯅꯤꯡꯗ꯭ꯔꯦ꯫ ꯈꯣꯏꯗꯧꯅꯒ ꯈꯔ ꯁꯥꯎꯒꯠꯄꯅꯦ꯫ ꯅꯪꯅ ꯐꯝꯖꯟ ꯂꯩꯕꯗꯨꯗꯅꯦ ꯃꯈꯣꯏ ꯂꯥꯛꯄ ꯎꯍꯧꯗ꯭ꯔꯤꯕꯁꯦ꯫ ꯍꯧꯖꯤꯛꯄꯨ ꯑꯩꯅ ꯇꯧꯗꯧꯔꯤꯁꯤꯕꯨ ꯀꯔꯤꯅꯣ? ꯌꯨꯝꯗꯅ ꯀꯔꯝ ꯍꯥꯏꯅ ꯍꯟꯖꯤꯟꯗꯧꯔꯤꯕ? ꯅꯨꯄꯥꯅꯤ ꯍꯥꯏꯗꯅ ꯂꯩꯔꯝꯒꯗꯧꯔꯤꯕ ꯁꯛꯇꯥꯗꯨꯒ꯫ ꯑꯁ, ꯍꯟꯈꯤꯕꯗ ꯑꯉꯥꯡꯒꯤ ꯍꯤꯗꯥꯛ ꯂꯩꯒꯦ ꯈꯜꯂꯤꯁꯤꯅ ꯁꯦꯡꯒꯥꯎꯁꯤꯗꯅ ꯀꯌꯥ ꯌꯥꯎꯔꯤꯖꯥꯠꯅꯣ? 100, 200, 20, 40, 60꯫ 260ꯗꯤ ꯌꯥꯎꯔꯤ꯫ ꯁꯤꯅ ꯌꯥꯒꯗ꯭ꯔꯥ? ꯃꯈꯣꯏꯅ ꯑꯣꯐꯤꯁꯇ ꯂꯥꯛꯑꯣ ꯍꯥꯏꯔꯤꯁꯦ ꯍꯧꯖꯤꯛ ꯍꯣꯔꯦꯜꯒꯤ ꯋꯥ ꯅꯠꯇꯦ꯫ ꯄꯥꯛ ꯍꯦꯛ ꯄꯤꯊꯣꯔꯛꯑꯣꯏ꯫ ꯑꯩꯕꯨ ꯍꯧꯖꯤꯛꯄꯨ꯫ ꯑꯗꯨꯋꯥꯏꯗ ꯐꯝꯃꯤꯕ ꯃꯌꯥꯝꯗꯣ ꯆꯈꯥꯏꯗ꯭ꯔꯤꯉꯩꯗ ꯍꯧꯒꯠꯂꯣ, ꯍꯧꯒꯠꯂꯣ꯫ ꯏꯀꯥꯏꯗꯕꯤ ꯑꯅꯝ ꯀꯟꯕꯤꯖꯥ, ꯅꯈꯣꯏꯁꯦ ꯑꯗꯨꯋꯥꯏꯗ ꯆꯠꯂꯤꯕ ꯁꯟꯗꯨꯗꯒꯤꯅꯦ ꯅꯈꯣꯏꯅ ꯍꯦꯟꯅ ꯏꯀꯥꯏ ꯈꯪꯗꯦꯍꯦ꯫ ꯆꯈꯥꯏꯌꯨ, ꯆꯈꯥꯏꯌꯨ꯫ ꯈꯣꯝꯒꯠꯂꯤꯁꯤꯡꯗꯣ ꯁꯤꯗ ꯒꯥꯔꯤꯗ ꯄꯨꯔꯛꯑꯣ꯫ ꯏꯕꯦꯝꯃ, ꯀꯝꯗꯧꯕ? ꯄꯣꯠꯇꯤ ꯃꯈꯣꯏꯅ ꯂꯣꯏ ꯂꯧꯈ꯭ꯔꯕ꯭ꯔꯥ? ꯂꯧꯈꯠꯈ꯭ꯔꯦ ꯇꯥꯗ꯫ ꯅꯪꯕꯨ ꯅꯃꯤꯠ ꯅꯅꯥꯗꯣ ꯈꯔ ꯁꯤꯡꯉꯨ ꯌꯥꯗ꯭ꯔꯣ? ꯃꯈꯣꯏ ꯂꯥꯛꯑꯦ ꯈꯪꯉꯗꯤ ꯑꯁ꯭ꯋꯥꯏꯗ ꯂꯣꯠꯄꯔꯥ ꯆꯦꯟꯕꯔꯥ ꯀꯣꯛ ꯇꯧꯍꯧꯕ ꯌꯥꯗ꯭ꯔꯣ ꯅꯪꯕꯣ? ꯇꯥꯗ, ꯀꯗꯥꯏꯗꯒꯤꯅꯣ ꯈꯪꯗꯦ, ꯍꯦꯛꯇ ꯅꯪꯍꯧꯗꯦ꯫ ꯅꯪꯍꯧꯗꯕꯅꯤꯅ ꯋꯥꯔꯦꯗꯅ꯫ ꯑꯁꯤꯅ ꯑꯃ ꯑꯣꯏꯔꯦꯀꯣ꯫ ꯑꯩꯒꯤꯅ ꯀꯝꯗꯧꯕ? ꯉꯔꯥꯡ ꯅꯨꯡꯊꯤꯜꯁꯨ, ꯅꯍꯥꯟ ꯅꯨꯡꯊꯤꯜꯁꯨ ꯂꯩꯔꯝꯗꯦ, ꯑꯗꯨꯅ ꯉꯁꯤ ꯉꯟꯇꯥ ꯍꯦꯛꯇ ꯂꯥꯛꯏꯁꯤꯅꯦ꯫ ꯇꯥꯗ, ꯑꯩꯕꯨ ꯀꯔꯤ ꯍꯥꯏꯗꯧꯅꯣ ꯈꯪꯗ꯭ꯔꯦ꯫ ꯀꯔꯤꯝꯇ ꯍꯥꯏꯗ꯭ꯔꯁꯨ ꯌꯥꯔꯦꯁꯦ, 300ꯗꯣ ꯊꯣꯛ ꯄꯤꯊꯣꯔꯛꯑꯣ꯫ ꯍꯩꯃꯥ, ꯇꯥꯗ, ꯌꯥꯎꯗꯤꯌꯦ꯫ ꯌꯥꯎꯗꯕ ꯌꯥꯔꯣꯏꯅꯦ꯫ ꯏꯆꯥ ꯑꯅꯥꯕꯗꯨꯒꯤꯅꯦ, ꯍꯤꯗꯥꯛ ꯉꯔꯥꯡꯁꯨ ꯂꯩꯗ꯭ꯔꯦ꯫ ꯅꯨꯄꯥꯗꯨꯅ ꯃꯔꯣꯜ ꯑꯃ, ꯑꯗꯨꯗꯒꯤ ꯇꯥꯗꯒꯤ ꯏꯅꯦ ꯑꯃꯒꯤ ꯂꯨꯄꯥ 150 ꯄꯤꯒꯗꯕ꯫ ꯍꯣꯔꯦꯜ ꯅꯨꯡꯊꯤꯜ ꯐꯥꯎ ꯐꯝꯃꯗꯤ ꯂꯣꯏꯅꯃꯛ ꯌꯥꯕꯅꯤ꯫ ꯂꯨꯄꯥ 700 800ꯒꯤ ꯄꯣꯠꯅꯤ ꯄꯨꯈ꯭ꯔꯤꯕꯗꯨ ꯇꯥꯗ꯫ ꯑꯗꯨꯅ ꯅꯪꯒꯤ ꯋꯥꯔꯤꯅꯤꯗꯅ ꯏꯕꯦꯝꯃ꯫ ꯑꯩꯒꯤꯁꯨꯅꯦ, ꯑꯋꯥꯕ ꯋꯥꯔꯤ ꯃꯌꯥꯝ ꯂꯩꯈ꯭ꯔꯖꯥꯠꯅꯤꯁꯦ꯫ ꯁꯦ, ꯁꯤꯗ ꯆꯠꯂꯤꯕ, ꯂꯦꯡꯂꯤꯕ ꯃꯌꯥꯝꯁꯦ, ꯑꯋꯥꯕ ꯋꯥꯔꯤ ꯂꯩꯇꯕ ꯀꯅꯥꯝꯇ ꯌꯥꯎꯄꯣꯟꯇꯦ꯫ ꯃꯤ 100, 200, ꯃꯈꯣꯏꯒꯤ ꯃꯔꯛꯇꯅꯦ, ꯑꯃꯈꯛꯇꯅꯤ ꯑꯋꯥꯕ ꯋꯥꯔꯤ ꯌꯥꯎꯗꯕ꯫ ꯀꯗꯥꯏ, ꯀꯗꯥꯏ, ꯀꯗꯥꯏ? ꯁꯦꯟꯒꯥꯎꯗꯨ ꯌꯦꯡꯒꯦꯁꯦ꯫ ꯑꯁ, ꯇꯥꯗ꯫ ꯀꯗꯥꯏꯅꯣ ꯁꯦ? ꯄꯤꯔꯛꯑꯣꯅꯦ, ꯌꯦꯡꯒꯦꯅꯦ꯫ ꯇꯥꯗ, 200ꯃꯨꯛꯇꯅꯦ ꯌꯥꯎꯔꯤꯁꯦ꯫ ꯑꯉꯥꯡ ꯍꯤꯗꯥꯛ ꯀꯣꯟꯅꯕ꯭ꯔꯥ ꯌꯦꯡꯒꯦ ꯇꯧꯕꯅꯦ꯫ ꯑꯗꯨꯒ ꯑꯩꯒꯤ ꯍꯟꯕꯒꯤ ꯚꯔꯥꯒ꯫ ꯐꯔꯦ, ꯑꯗꯨꯗꯤ 200ꯗꯣ ꯄꯤꯔꯛꯑꯣꯁꯦ ꯌꯥꯔꯦ꯫ ꯍꯩꯃꯥ, ꯑꯗꯨꯒꯅꯦ, ꯄꯣꯠꯇꯣ ꯂꯧꯊꯣꯛꯎꯔꯣ꯫ ꯑꯗꯨꯒ ꯍꯣꯔꯦꯟ ꯅꯨꯡꯊꯤꯜ ꯐꯥꯎꯕꯅꯦ ꯑꯗꯨꯝ ꯐꯝꯖꯔꯣ꯫ ꯀꯗꯥꯏꯅꯣꯅꯦ? ꯄꯤꯔꯛꯑꯣꯅꯦ ꯁꯦ꯫ ꯃꯊꯪ ꯃꯊꯪ ꯆꯠꯀꯗꯕ ꯌꯥꯝ ꯋꯥꯠꯂꯤꯁꯦ꯫ ꯍꯩꯃꯥ꯫ ꯍꯌꯦꯡꯅꯦ, ꯑꯋꯥꯠꯄꯗꯣ ꯑꯃꯨꯛ ꯐꯨꯒꯠꯂꯣꯀꯣ꯫ ꯄꯨꯈ꯭ꯔꯦ ꯃꯤ ꯇꯧꯔꯤꯁꯦ꯫ ꯃꯥꯅꯗꯤ ꯅꯨꯡꯊꯤꯜ ꯐꯥꯎ ꯐꯝꯕ ꯍꯥꯏꯔꯤꯕ꯫ 500 ꯄꯨꯊꯕ ꯏꯅꯝꯃ ꯑꯃ ꯂꯥꯛꯀꯗꯧꯔꯤꯕꯅꯤ꯫ ꯏꯇꯣꯆꯥ, ꯑꯩꯒꯤ ꯄꯨꯟꯁꯤꯁꯦ ꯅꯨꯡꯉꯥꯏꯗ꯫ ꯑꯩꯒꯤ ꯅꯨꯡꯉꯥꯏꯕꯁꯤ ꯊꯥꯗ ꯂꯨꯄꯥ 10 ꯐꯥꯎꯕ ꯊꯣꯛꯇ꯭ꯔꯁꯨ, ꯀ꯭ꯔꯣꯔ ꯀ꯭ꯔꯣꯔ ꯊꯣꯛꯄ ꯃꯈꯣꯏꯅ ꯑꯩꯒꯨꯝꯅ ꯅꯨꯡꯉꯥꯏ ꯉꯝꯄꯣꯠꯇꯤ꯫ ꯅꯨꯡꯉꯥꯏꯔꯦ, ꯑꯩꯈꯣꯏꯗꯤ ꯅꯨꯡꯉꯥꯏꯔꯦ ꯍꯥꯏꯁꯤꯅꯤ꯫ ꯒ꯭ꯂꯥꯁ ꯑꯅꯤꯗꯪꯗꯤ ꯋꯥꯠꯂꯤ, ꯑꯗꯨ ꯇꯉꯥꯏ ꯐꯗ꯭ꯔꯗꯤ ꯑꯃꯇꯪꯅꯁꯨ ꯑꯗꯨꯝ ꯌꯥꯅꯤ꯫ ꯅꯨꯡꯉꯥꯏꯔꯦ, ꯅꯨꯡꯉꯥꯏꯔꯦ, ꯏꯇꯣꯆꯥ ꯑꯩꯗꯤ ꯅꯨꯡꯉꯥꯏꯔꯦ꯫ I am the happiest person. ꯑꯣ, ꯆꯪꯕꯤꯔꯛꯑꯣ꯫ ꯏꯃꯨꯡꯗ ꯂꯩꯕꯤꯌꯣ꯫ ꯅꯨꯡꯁꯤꯠ ꯁꯤꯜꯂꯛꯑꯦ꯫ ꯁꯕꯥꯟꯗꯣ ꯅꯨꯡꯁꯤꯠꯇ ꯌꯥꯎꯈ꯭ꯔꯗꯤꯅꯦ, ꯑꯃꯨꯛ ꯊꯤꯅꯕꯒ ꯉꯝꯃꯔꯣꯏ꯫ ꯊꯕꯛ ꯑꯃ ꯑꯣꯏꯔꯅꯤ꯫ ꯑꯩꯒꯤ ꯅꯨꯄꯤ ꯐꯖꯕꯤ, ꯁꯤꯅꯦꯃꯥꯒꯤ ꯍꯦꯔꯣꯏꯟ, ꯁꯤꯅꯦꯃꯥ ꯌꯥꯎꯕꯤ ꯃꯥꯟꯕꯤ꯫ ꯑꯁ, ꯑꯃꯨꯛ ꯑꯩꯒꯤꯗꯃꯛꯇ ꯋꯥꯕꯤꯔꯤꯅꯤꯅꯦ, ꯍꯥ? ꯉꯥꯏꯖꯔꯝꯃꯤꯕꯅꯦ, ꯈꯧꯔꯥꯡꯅ ꯉꯥꯏꯖꯔꯝꯃꯤꯕ꯫ ꯀꯗꯥꯏ ꯌꯧꯕꯤꯔꯦꯗꯅꯀꯣ? ꯂꯨꯄꯥ 50ꯗ ꯄꯤꯔꯛꯑꯣ, ꯒ꯭ꯂꯥꯁ ꯑꯅꯤꯇꯪ ꯐꯠ ꯄꯥꯏꯔꯒ ꯂꯥꯛꯀꯦ꯫ ꯑꯉꯥꯡꯗꯤ? ꯅꯆꯥꯅꯨꯄꯤꯗꯣ ꯅꯪꯅꯤꯅꯦ꯫ ꯇꯧꯁꯤꯟꯅꯕ ꯍꯩꯈ꯭ꯔꯕ꯫ ꯁ꯭ꯀꯨꯜꯒꯤ ꯃꯇꯝ ꯍꯦꯟꯈꯤꯕꯒꯅꯦ ꯅꯥꯕ ꯐꯈ꯭ꯔꯦ, ꯑꯋꯥꯡꯂꯣꯝꯗ ꯆꯠꯈꯤꯕꯅꯤ꯫ ꯑꯆꯥꯄꯣꯠ ꯊꯅꯝꯕꯗꯨꯗꯤ? ꯑꯆꯥꯄꯣꯠ? ꯆꯥꯎ ꯌꯥꯗꯦ, ꯆꯥꯎ ꯌꯥꯗꯦ, ꯑꯩꯅ ꯆꯥꯊꯣꯛꯑꯦ꯫ ꯍꯩꯃꯥ꯫ ꯀꯗꯥꯏ ꯂꯨꯄꯥ 50ꯗ ꯄꯤꯔꯣ, ꯐꯠ ꯊꯛꯑ ꯂꯥꯛꯀꯦ꯫ ꯑꯗꯣ ꯑꯃꯨꯛꯇ ꯂꯥꯡꯈꯤꯅꯨꯁꯦ꯫ ꯈꯣꯏꯗꯧꯅꯒ ꯈꯔ ꯁꯥꯎꯒꯠꯅ ꯂꯥꯛꯄꯅꯦ꯫ ꯂꯨꯄꯥ 10 ꯐꯥꯎ ꯌꯥꯎꯗꯦ꯫ ꯉꯥꯔꯤꯁꯨ ꯊꯥꯎꯁꯨ ꯂꯩꯇ꯭ꯔꯤ꯫ ꯀꯔꯤ ꯍꯦꯟꯁꯥꯡ ꯊꯣꯡꯗꯧꯔꯤꯅꯣ ꯈꯪꯗꯦ ꯑꯩ꯫ ꯃꯔꯛ ꯑꯝꯇ ꯊꯠꯆꯒꯦ꯫ ꯑꯩ ꯃꯔꯛ ꯑꯝꯇ ꯊꯠꯆꯒꯦ꯫ ꯏꯟꯁꯥꯡ ꯌꯣꯟꯕꯤꯅ ꯀꯔꯤ ꯏꯟꯁꯥꯡ ꯌꯣꯟꯗꯣꯏꯅꯣ ꯈꯪꯗꯦ ꯀꯥꯏꯅ ꯍꯥꯏꯕꯗꯨꯗꯤ, ꯑꯁ, ꯑꯩꯒꯤ ꯅꯨꯄꯤꯅꯦ ꯍꯥꯏꯕꯗ ꯏꯀꯥꯏꯍꯦ꯫ ꯑꯩꯒꯤ ꯅꯨꯄꯤꯁꯦ, ꯑꯁ, ꯃꯁꯛꯇꯤ ꯐꯗꯤ ꯐꯖꯕꯖꯥꯠꯅꯦ꯫ ꯅꯪ ꯏꯟꯁꯥꯡ ꯌꯣꯟꯕ ꯇꯣꯛꯑꯣ, ꯁꯤꯅꯦꯃꯥ ꯑꯣꯏꯅ ꯀꯨꯝꯃꯣ꯫ ꯑꯗꯨꯗꯤ ꯐꯥꯎꯁꯨ ꯐꯥꯎꯕ, ꯁꯦꯟꯁꯨ ꯐꯪꯕ, ꯂꯤꯁꯤꯡ ꯂꯤꯁꯤꯡ, ꯂꯥꯛ ꯂꯥꯛꯁꯨ ꯐꯪꯕ꯫ ꯑꯗꯒꯤ ꯉꯥꯏꯈꯣ, ꯃꯤꯅ, "ꯑꯁ, ꯔꯥꯁꯤ ꯇꯣꯝꯕꯤꯅ ꯀꯨꯝꯕ ꯁꯤꯅꯦꯃꯥꯗꯣ, ꯑꯁ, ꯔꯥꯁꯤ ꯇꯣꯝꯕꯤꯅ ꯀꯨꯝꯕ ꯁꯤꯅꯦꯃꯥꯗꯣ ꯐꯖꯩ" ꯀꯥꯏꯅ ꯍꯥꯏꯅꯕꯗꯣ꯫ ꯍꯣꯅꯦ, ꯁꯤꯅꯦꯃꯥꯗꯣ ꯑꯗꯣꯝꯅ ꯅꯝꯕꯤꯔꯣ, ꯋꯥꯔꯤꯁꯨ ꯏꯕꯤꯔꯣ, ꯗꯤꯔꯦꯛꯇꯔꯁꯨ ꯑꯣꯏꯕꯤꯔꯣ, ꯀꯨꯝꯁꯨ ꯀꯨꯝꯕꯤꯔꯣ, ꯌꯨ ꯉꯥꯎꯕ ꯁꯥꯕꯤꯔꯣ, ꯃꯥꯜꯂꯗꯧ ꯄꯣꯠꯅꯤ, ꯀꯅꯥꯃꯠꯇꯅ ꯍꯦꯛ ꯇꯥꯛꯇ꯭ꯔꯁꯨ꯫ ꯀꯔꯤ? ꯌꯨ ꯉꯥꯎꯕ ꯀꯥꯏꯗꯤ? ꯍꯥ? ꯌꯨ ꯉꯥꯎꯕ ꯀꯥꯏꯅ ꯅꯪ ꯍꯥꯏꯅ, ꯅꯪꯅ ꯑꯩꯁꯤ ꯎꯁꯤꯠꯇꯕ ꯅꯠꯇ꯭ꯔꯣ? ꯑꯁ, ꯌꯥꯔꯦꯁꯦ꯫ ꯑꯦ, ꯀꯩ ꯌꯥꯗꯦ? ꯑꯁ꯭ꯋꯥꯏꯗ ꯃꯤ ꯌꯦꯡꯉꯤꯁꯦ ꯏꯀꯥꯏꯖꯗ꯭ꯔꯣ? ꯏꯀꯥꯏꯕ ꯌꯥꯝ ꯈꯪꯉꯤꯅꯦ ꯅꯪ꯫ ꯅꯪ ꯏꯀꯥꯏꯕ ꯌꯥꯝ ꯈꯪꯉꯤꯅꯦ ꯅꯪ꯫ ꯍꯣꯏ, ꯑꯩꯅ ꯅꯪꯁꯦ ꯍꯥꯏꯕꯤꯔꯣꯏꯅ ꯍꯥꯏꯕꯤꯗꯕ꯫ ꯈꯪꯕ꯭ꯔꯥ? ꯅꯪꯗꯤꯅꯦ ꯀꯩꯊꯦꯜꯒꯤ ꯁꯟ꯫ ꯀꯩꯊꯦꯜ ꯁꯟ! ꯈꯔ ꯂꯨꯄꯥ 50 ꯄꯤꯔꯣ, ꯑꯩ ꯒ꯭ꯂꯥꯁ ꯑꯅꯤ ꯐꯠ ꯄꯥꯏꯔꯒ꯫ ꯁꯦ, ꯁꯦꯡꯒꯥꯎꯁꯦ ꯂꯧꯖꯍꯧꯔꯣ꯫ ꯌꯥꯝꯅ ꯌꯥꯎꯔꯤꯕꯅꯤ꯫ ꯁꯦꯡꯒꯥꯎ ꯁꯪꯅꯕ ꯊꯝꯕꯅꯦ, ꯂꯨꯄꯥ 20 ꯈꯛ ꯌꯥꯎꯔꯤꯕꯅꯤ꯫ ꯉꯁꯤꯅꯁꯨ ꯂꯣꯏꯔꯕꯅꯤ, ꯍꯌꯦꯡꯈꯩꯅꯦ ꯑꯩ ꯀꯩꯊꯦꯜꯒ ꯑꯝꯇ ꯆꯠꯂꯔꯣꯏ꯫ ꯑꯩ, ꯔꯥꯁꯤ! ꯑꯩ, ꯔꯥꯁꯤ ꯇꯣꯝꯕꯤ! ꯑꯁ! ꯅꯪꯒꯤ ꯂꯨꯄꯥ 20ꯁꯤ ꯆꯠꯇꯧ ꯃꯥꯟꯗꯦꯅꯦ꯫ ꯑꯁ, ꯀꯃꯥꯏꯅ, ꯑꯔꯥ, ꯑꯩ ꯑꯁꯤꯗ ꯌꯥꯎꯗ꯭ꯔꯦ, ꯃꯣꯏꯅ ꯆꯠꯂꯣꯏ ꯍꯥꯏꯔꯒ ꯁꯤꯗ ꯌꯥꯎꯗ꯭ꯔꯦ, ꯍꯌꯦꯡ ꯑꯃꯨꯛ ꯁꯤꯜꯂꯒꯦ ꯍꯥꯏꯔ ꯂꯣꯏꯔꯕ ꯋꯥꯅꯤ ꯀꯩꯅꯣ꯫ ꯇꯥꯟꯊꯣꯛꯀꯗꯕꯅꯤ, ꯇꯥꯟꯊꯣꯛꯀꯗꯕꯅꯤ, ꯂꯩꯍꯟꯕ ꯌꯥꯔꯣꯏ꯫ ꯌꯥꯔꯣꯏ, ꯌꯥꯔꯣꯏ꯫ ꯏꯗꯣꯝꯆꯥ ꯂꯩꯀꯥꯏꯗꯒꯤ ꯇꯥꯟꯒꯗꯕꯅꯤ꯫ ꯃꯥꯅꯤ, ꯂꯩꯀꯥꯏꯗ ꯌꯨ ꯊꯛꯄ ꯂꯩꯕ ꯌꯥꯔꯣꯏ꯫ ꯏꯗꯣꯝꯆꯥ ꯑꯣꯛꯇꯕ ꯅꯨꯄꯥꯅꯦ꯫ ꯏꯗꯣꯝꯆꯥ ꯇꯥꯟꯊꯣꯛꯁꯦ꯫ ꯇꯥꯟꯊꯣꯛꯁꯦ, ꯇꯥꯟꯊꯣꯛꯁꯦ꯫ ꯔꯥꯁꯤ, ꯇꯥꯔꯤꯕ꯭ꯔꯣ? ꯇꯥꯔꯤꯕ꯭ꯔꯣ? ꯔꯥꯁꯤ꯫ ꯑꯁ, ꯔꯥꯁꯤ, ꯀꯔꯤ ꯑꯃꯨꯛ ꯇꯧꯔꯒꯦ ꯃꯤ? ꯂꯥꯎꯔꯤꯁꯤ ꯇꯥꯗ꯭ꯔꯣ? ꯃꯩꯔꯥ ꯄꯥꯏꯕꯤ ꯃꯌꯥꯝ ꯍꯧꯔꯛꯑꯦ꯫ ꯀ꯭ꯂꯕꯁꯨ ꯌꯥꯎꯔ ꯃꯥꯜꯂꯤ꯫ ꯍꯩ, ꯁꯦ, ꯇꯥꯎ, ꯇꯥꯎ, ꯇꯥꯎ꯫ ꯇꯥꯎ꯫ ꯀꯔꯤꯅꯣ? ꯀꯗꯥꯏꯗ ꯂꯥꯎꯔꯤꯅꯣ? ꯑꯩꯗꯤ ꯇꯥꯗꯦꯅ꯫ ꯑꯁ, ꯑꯁꯨꯛ ꯀꯟꯅ ꯂꯥꯎꯅ ꯍꯧꯅ ꯂꯥꯎꯔꯤꯁꯤꯕꯨ ꯇꯥꯗ꯭ꯔꯗꯤ ꯅꯪꯁꯨ ꯅꯅꯥ ꯄꯪꯉꯦꯍꯦ꯫ ꯑꯣ, ꯂꯥꯎꯗꯦ, ꯂꯥꯎꯗꯦ꯫ ꯅꯪꯒꯤ ꯋꯥꯈꯜꯅꯅꯤ꯫ ꯇꯨꯝꯅꯕ ꯇꯧꯁꯤꯁꯦ꯫ ꯇꯨꯝꯕ ꯅꯠꯇꯦ, ꯃꯈꯣꯏ ꯌꯧꯔꯛꯇ꯭ꯔꯤꯉꯩꯗ ꯀꯗꯥꯏꯗꯅꯣꯃ ꯑꯩꯈꯣꯏ ꯆꯦꯜꯍꯧꯅꯕ ꯇꯧꯔꯁꯦ꯫ ꯍꯩꯃꯥ, ꯀꯅꯥꯁꯨ ꯂꯥꯛꯑꯣꯏꯁꯦ꯫ ꯀꯅꯥꯁꯨ ꯂꯩꯇꯦꯕ꯫ ꯍꯧꯖꯤꯛꯁꯦ ꯑꯍꯤꯡꯅꯦ꯫ ꯃꯤ ꯂꯣꯏꯅ ꯇꯨꯝꯅꯈ꯭ꯔꯕꯅꯤ꯫ ꯂꯥꯛꯑꯣ, ꯇꯨꯝꯃꯨꯔꯣ ꯂꯥꯛꯑꯣꯁꯦ꯫ ꯐꯖꯅ ꯍꯤꯞꯄꯨꯁꯦ꯫ ꯃꯈꯣꯏ ꯆꯪꯉꯛꯑꯗꯤ ꯐꯔꯛ ꯇꯥꯅꯤꯀꯣ꯫ ꯂꯩꯀꯥꯏ ꯃꯃꯥꯡꯗ ꯈꯣꯡꯒꯣꯏꯅꯔꯒ ꯂꯩꯀꯥꯏꯗ ꯏꯇꯣꯆꯥ ꯂꯩꯕ ꯌꯥꯔꯣꯏ ꯍꯥꯏꯔꯛꯑꯗꯤ ꯀꯝꯗꯧꯕ? ꯍꯥ? ꯂꯩꯀꯥꯏꯗꯒꯤ ꯇꯥꯜꯂꯗꯤ ꯑꯉꯥꯡ ꯑꯅꯤꯁꯤꯒ ꯀꯗꯣꯝꯗꯅꯣꯕ ꯑꯩꯈꯣꯏꯅ ꯆꯦꯟꯒꯗꯧꯔꯤꯁꯦ? ꯀꯗꯥꯏꯗꯅꯣꯕ ꯂꯩꯗꯣꯏꯁꯦ? ꯑꯗꯨꯗꯤ ꯈꯪꯕ꯭ꯔꯥ? ꯀꯩꯗꯧꯕꯒꯤ ꯈꯪꯉꯣꯏꯗꯣꯏꯅꯣ? ꯑꯗꯨ ꯀꯔꯤꯗꯒꯤꯅꯣ? ꯃꯈꯣꯏꯅ ꯀꯔꯤ ꯍꯥꯏꯅ ꯂꯥꯎꯔꯤꯅꯣ? ꯏꯇꯣꯆꯥ ꯑꯣꯛꯇꯕ ꯅꯨꯄꯥꯅꯤ꯫ ꯏꯇꯣꯆꯥ ꯂꯩꯀꯥꯏꯗ ꯂꯩꯕ ꯌꯥꯔꯣꯏ, ꯂꯩꯀꯥꯏꯗ ꯂꯩꯕ ꯌꯥꯔꯣꯏ ꯁꯤꯅꯤ꯫ ꯑꯗꯨꯅꯤ, ꯃꯤꯅ ꯂꯥꯎꯔꯤꯗꯣ ꯆꯨꯝꯗ꯭ꯔꯣ? ꯌꯨꯗꯣ ꯇꯞꯅ ꯇꯞꯅ ꯊꯥꯗꯣꯛꯄ ꯉꯝꯅꯕ ꯍꯣꯠꯅꯕꯤꯔꯣ꯫ ꯃꯐꯝꯁꯤꯗ ꯉꯁꯤ ꯅꯣꯡ ꯅꯤꯅꯤꯗꯒꯤ ꯂꯩꯕ ꯌꯥꯔꯣꯏ ꯍꯥꯏꯔꯛꯑꯗꯤ? ꯑꯗꯨ ꯂꯩꯀꯥꯏꯅ ꯍꯥꯏꯖꯔꯁꯨ ꯂꯩꯕꯥꯛꯀꯤ ꯆꯠꯅꯕꯤ, ꯋꯥꯌꯦꯜ ꯆꯩꯔꯥꯛ ꯂꯩꯔꯤ, ꯄꯨꯂꯤꯁ ꯂꯩꯔꯤꯗꯅ꯫ ꯄꯨꯂꯤꯁꯇꯨ ꯃꯈꯣꯏꯅ ꯄꯨꯔꯒ ꯂꯥꯛꯑꯗꯤ ꯂꯨꯗ꯭ꯔꯥ? ꯂꯩꯀꯥꯏ ꯍꯥꯏꯕꯁꯤꯁꯨ ꯂꯨꯕꯅꯤꯅꯦ꯫ ꯌꯥꯔꯦ, ꯌꯥꯔꯦ, ꯑꯩ ꯂꯣꯏꯅ ꯌꯥꯔꯦꯀꯣ꯫ ꯃꯈꯣꯏ ꯍꯦꯛꯇ ꯍꯧꯔꯛꯄ ꯌꯥꯄꯣꯠꯇꯦ꯫ ꯄꯣꯊꯥꯅꯕꯅꯦ, ꯑꯃꯨꯛꯇ ꯇꯧꯁꯤ꯫ ꯇꯨꯝꯗ꯭ꯔꯗꯤꯅꯦ, ꯋꯥꯈꯜꯗꯣ ꯅꯠꯇ ꯅꯠꯇꯕ ꯈꯟꯕ ꯁꯨꯝ ꯍꯦꯟꯖꯤꯜꯂꯛꯑꯅꯤ꯫ ꯃꯤꯠꯀꯥꯗꯣ ꯉꯥꯡꯁꯪ ꯉꯥꯡꯉꯗꯅ ꯑꯩ ꯀꯤꯕ ꯑꯃ ꯑꯗꯨꯝ ꯌꯥꯎꯁꯜꯂꯛꯑꯦꯗ꯫ ꯑꯩꯒꯤ ꯃꯤꯠ ꯅꯠꯇꯦ ꯀꯤꯒꯗꯕꯁꯦ꯫ ꯑꯩꯒꯤ ꯃꯤꯠ ꯅꯠꯇꯦ꯫ ꯁꯤ ꯃꯩꯔꯥ ꯄꯥꯏꯕꯤꯅꯤ, ꯃꯩꯔꯥ ꯄꯥꯏꯕꯤ꯫ ꯍꯣꯏꯁꯦ, ꯍꯣꯏꯁꯦ, ꯆꯨꯝꯃꯦꯕ꯫ ꯃꯈꯣꯏꯗꯣ ꯂꯥꯛꯑꯒꯅꯅꯦ, ꯑꯩ ꯉꯥꯡꯅꯒꯦ꯫ ꯅꯈꯣꯏꯅ ꯂꯩꯀꯥꯏꯗꯒꯤ ꯑꯩꯈꯣꯏ ꯆꯠꯂꯣ ꯍꯥꯏꯔꯁꯨ ꯅꯨꯃꯤꯠ 10ꯅꯤ, 15ꯅꯤ ꯃꯇꯝ ꯄꯤꯕꯤꯌꯨ꯫ ꯃꯁꯥꯒꯤ ꯂꯝꯆꯠ ꯁꯥꯖꯠ 10ꯅꯤꯗ ꯆꯨꯝꯊꯣꯛꯍꯟꯒꯦ꯫ 10ꯅꯤ, 15ꯅꯤꯗ ꯌꯨ ꯊꯛꯄ ꯇꯣꯛꯄ ꯉꯝꯃꯣꯏꯗ꯭ꯔꯣ? ꯉꯝꯅꯤꯌꯦ, ꯉꯝꯅꯤꯌꯦ꯫ ꯑꯗꯣ ꯉꯁꯥꯏꯒꯤꯗꯣ ꯀꯗꯥꯏ ꯂꯩꯒꯦ? ꯁꯦ, ꯌꯥꯎꯝ ꯑꯃꯇ ꯊꯛꯀꯦ, ꯑꯗꯨꯒꯅꯦ ꯇꯨꯝꯃꯒꯦ꯫ ꯍꯣꯏ, ꯍꯣꯏ, ꯁꯦ꯫ ꯌꯥꯎꯝ ꯑꯃꯗꯒꯤ ꯍꯦꯟꯕ ꯌꯥꯔꯣꯏꯀꯣ꯫ ꯑꯗꯨꯒ ꯇꯨꯝꯃꯗꯕꯅꯤ꯫ ꯁꯦ, ꯁꯤꯗꯒꯤ ꯅꯣꯡꯉꯥꯟꯕ ꯐꯥꯎ ꯋꯥ ꯉꯥꯡꯅꯗꯕꯤ꯫ ꯍꯣꯏ, ꯔꯥꯁꯤ, ꯔꯥꯁꯤ ꯇꯣꯝꯕꯤ, ꯇꯥꯔꯤꯕ꯭ꯔꯣ? ꯅꯪ ꯀ꯭ꯂꯕꯇ ꯊꯣꯛꯂꯛꯑꯣ ꯍꯥꯏꯔꯤꯅꯦ꯫ ꯃꯈꯣꯏ ꯑꯍꯨꯝ ꯃꯔꯤ ꯊꯣꯡꯒꯥꯟꯗ ꯁꯤ ꯉꯥꯏꯔꯒ ꯂꯩꯔꯦꯅꯦ꯫ ꯇꯥꯔꯤꯕ꯭ꯔꯣ ꯅꯪꯕꯨ? ꯑꯁ, ꯄꯦꯜꯂꯦꯍꯦ꯫ ꯃꯁꯤ ꯅꯨꯄꯥꯁꯤꯗꯤ꯫ ꯄꯨꯡꯕꯨ ꯀꯌꯥ ꯇꯥꯔꯒꯦ? ꯄꯨꯡ 1 ꯃꯤꯅꯤꯠ 20꯫ ꯑꯁ, ꯅꯣꯡꯉꯥꯟ ꯐꯥꯎ ꯋꯥ ꯉꯥꯡꯅꯗꯕꯤ ꯍꯥꯏꯅꯈ꯭ꯔꯕ ꯅꯠꯇ꯭ꯔꯣ? ꯉꯥꯡꯉꯣꯏ ꯈꯟꯕꯅꯦ꯫ ꯑꯗꯣ ꯀ꯭ꯂꯕꯀꯤ ꯃꯤ ꯂꯥꯛꯏꯁꯦ ꯎꯅꯗꯕ ꯌꯥꯕ꯭ꯔꯥꯕ? ꯍꯧꯖꯤꯛꯄꯨ ꯀꯗꯥꯏꯗꯒꯤ ꯀ꯭ꯂꯕꯀꯤ ꯃꯤꯅꯣ? ꯅꯪꯅ ꯃꯔꯣꯜ ꯑꯃ, ꯃꯩꯔꯥ ꯄꯥꯏꯕꯤꯅ ꯃꯔꯣꯜ ꯑꯃ, ꯀ꯭ꯂꯕꯅ ꯃꯔꯣꯜ ꯑꯃ, ꯑꯩ ꯀꯣꯛꯁꯦ ꯄꯨꯕꯗꯅꯦ ꯋꯥꯔꯦ꯫ ꯑꯉꯥꯡ ꯑꯅꯤꯁꯦ ꯀꯅꯥꯗꯅꯣꯃ ꯁꯤꯟꯅꯔꯝꯃꯒ ꯑꯩꯈꯣꯏ ꯑꯅꯤ ꯀꯣꯛ ꯁꯤꯗꯣꯛꯈ꯭ꯔꯁꯤ꯫ ꯁꯤꯗꯣꯛꯈꯤꯕꯅ ꯐꯔꯅꯤ꯫ ꯀꯧꯔꯛꯑꯦꯅꯦ ꯁꯦ, ꯀꯧꯔꯛꯑꯦꯅꯦ꯫ ꯑꯁ, ꯑꯩꯅ ꯂꯩꯀꯥꯏꯁꯤꯗ ꯀꯌꯥꯝ ꯂꯥꯜꯂꯨꯔꯕꯅꯣ ꯈꯪꯗꯦ ꯃꯤ꯫ ꯌꯨ ꯊꯛꯄꯁꯤꯕꯨ ꯏꯇꯣꯝꯇ ꯅꯠꯇꯦꯕ꯫ ꯑꯁ꯫ ꯁꯤꯔꯒꯅꯦ ꯁꯤ ꯐꯔꯗꯧꯅꯤ꯫ ꯃꯣꯏ ꯅꯨꯡꯉꯥꯏꯍꯧꯔꯁꯨ꯫ ꯁꯦ, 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 ꯆꯠꯁꯤ ꯂꯥꯛꯑꯣ ꯁꯦ꯫ ꯀ꯭ꯂꯕꯀꯤ ꯃꯤ ꯂꯩꯕ꯭ꯔꯥ ꯌꯦꯡꯉꯨꯁꯤ ꯂꯥꯛꯑꯣ꯫ ꯅꯇꯣꯝꯗ ꯌꯦꯡꯉꯨꯔꯣ ꯆꯠꯂꯣ꯫ ꯑꯦ, ꯀꯤꯔꯤꯔꯣ? ꯍꯥ? ꯀꯤꯔꯤꯔꯥꯕ? ꯑꯁ, ꯑꯗꯨꯏ ꯅꯠꯇꯦ, ꯅꯪ ꯅꯇꯣꯝ ꯌꯦꯡꯉꯨꯔꯣ꯫ ꯑꯩꯕꯨ ꯀꯗꯣꯝꯗ ꯆꯦꯟꯒꯗꯕꯅꯣ? ꯁꯤꯐꯥꯏꯅ ꯀꯣꯏꯁꯤꯟꯈ꯭ꯔꯦ꯫ ꯑꯩ ꯇꯥꯔꯤꯕ꯭ꯔꯣ, ꯔꯥꯁꯤꯇꯣꯝꯕꯤ? ꯃꯈꯣꯏꯅ ꯉꯥꯡꯅꯔꯤꯁꯤ ꯀꯔꯤꯅꯣ? ꯑꯁ, ꯔꯥꯁꯤ, ꯔꯥꯁꯤꯇꯣꯝꯕꯤ, ꯍꯣꯏ꯫ ꯑꯁ, ꯑꯃꯨꯛ ꯀꯩꯗꯧꯔꯒꯦ ꯃꯤ? ꯑꯩꯈꯣꯏ ꯌꯨꯝꯁꯤ ꯄꯨꯂꯤꯁꯀ ꯁꯤꯐꯥꯏ ꯈꯔ ꯑꯁꯤ ꯂꯣꯏ ꯀꯣꯏꯁꯤꯟꯈ꯭ꯔꯦꯅꯦ ꯁꯦ꯫ ꯀꯗꯥꯏꯗꯒꯤ ꯁꯤꯐꯥꯏꯅꯣ? ꯀꯩꯗꯧꯕꯒꯤ ꯑꯩꯈꯣꯏ ꯐꯥꯗꯧꯔꯤꯕꯅꯣ? ꯇꯨꯝꯃꯨꯆꯣ ꯆꯠꯂꯣ, ꯑꯉꯥꯡ ꯍꯧꯔꯅꯤ꯫ ꯅꯥꯀꯣꯡꯁꯤꯁꯨ ꯉꯔꯪ ꯉꯔꯪ ꯖꯤꯡ ꯖꯤꯡ꯫ ꯁꯤꯅꯅꯦ ꯃꯈꯣꯏꯅ ꯉꯥꯡꯅꯔꯤꯁꯦ ꯃꯌꯦꯛ ꯁꯦꯡꯗꯦꯕ꯫ ꯅꯣꯡꯃꯩ ꯇꯤꯡꯒꯟ ꯆꯤꯡꯈ꯭ꯔꯦ꯫ ꯁꯦ, ꯅꯣꯡꯃꯩ ꯇꯤꯡꯒꯟ ꯆꯤꯡꯈ꯭ꯔꯦ꯫ ꯁꯦ, ꯁꯦ, ꯑꯩ ꯌꯦꯡꯉꯨꯒꯦꯀꯣ꯫ ꯂꯩꯗ ꯂꯩꯔꯝꯁꯅꯨ꯫ ꯁꯦꯜ ꯄꯥꯏꯕ ꯄꯨꯂꯤꯁꯔꯥ ꯁꯤꯐꯥꯏꯔꯥ ꯐꯥꯔꯒ ꯁꯦꯜꯗꯨ ꯃꯨꯜꯍꯧꯒꯦ꯫ ꯑꯣ, ꯊꯣꯔꯛꯑꯣ, ꯌꯦꯡꯉꯨ ꯂꯥꯛꯑꯣꯁꯦ꯫ ꯀꯅꯥꯝꯇ ꯂꯩꯇꯦꯕ꯫ ꯊꯣꯛꯂꯛꯑꯣ, ꯊꯣꯛꯂꯛꯑꯣ꯫ ꯁꯦ, ꯁꯦ, ꯌꯦꯡꯉꯨ ꯂꯥꯛꯑꯣ, ꯌꯦꯡꯉꯨ ꯂꯥꯛꯑꯣ꯫ ꯀꯅꯥꯝꯇ ꯂꯩꯇꯦ ꯇꯨ꯫ ꯍꯧꯗꯣꯡ ꯑꯃꯕꯨꯗꯤ ꯂꯩꯔꯝꯃꯦ, ꯆꯦꯟꯈ꯭ꯔꯦ꯫ ꯑꯩꯈꯣꯏꯅꯤꯅ ꯏꯃꯨꯡꯗ ꯋꯥ ꯉꯥꯡꯅꯕꯗꯣ ꯑꯗꯨ ꯃꯈꯣꯟ ꯇꯥꯕꯗꯒꯤ ꯆꯠꯈꯤꯕ ꯑꯣꯏꯔꯝꯒꯅꯤ꯫ ꯇꯨꯝꯃꯨꯀꯣ, ꯆꯠꯊꯔꯛꯏꯕ ꯂꯤꯂꯥꯁꯦ ꯀꯔꯤꯝꯇ ꯅꯠꯇꯦ꯫ ꯅꯕꯨꯛꯇꯣ ꯐꯠꯇꯕꯗꯒꯤꯅꯦ꯫ ꯇꯨꯝꯕ ꯌꯥꯗ꯭ꯔꯒ ꯃꯤꯒꯤ ꯇꯨꯝꯕ ꯊꯨꯒꯥꯏꯕꯒꯤ ꯋꯥꯅꯦ꯫ ꯑꯃꯨꯛ ꯍꯧꯗꯣꯔꯛꯀꯅꯨꯀꯣ꯫ ꯂꯥꯏ ꯏꯕꯨꯡꯉꯣ, ꯑꯩꯕꯨ ꯑꯃꯨꯛꯇ ꯇꯨꯝꯍꯟꯕꯤꯌꯨꯕ, ꯑꯩꯕꯨ ꯑꯃꯨꯛꯇ ꯇꯨꯝꯍꯟꯕꯤꯌꯨ꯫ ꯌꯦꯅꯈꯥꯗ ꯗꯨꯡ ꯗꯨꯡ ꯍꯨꯔꯥꯟꯕ ꯀꯥꯡꯕꯨ ꯑꯃ ꯂꯥꯛꯈ꯭ꯔꯦꯅꯦꯕ, ꯑꯁꯤ ꯂꯥꯛꯈ꯭ꯔꯦ꯫ ꯑꯩꯈꯣꯏꯗꯕꯨ ꯀꯔꯤ ꯂꯩꯗꯅ ꯍꯨꯕ ꯂꯥꯛꯏꯅꯣ? ꯑꯣ, ꯑꯩ ꯈꯪꯉꯦ, ꯑꯩ ꯈꯪꯉꯦ꯫ ꯃꯍꯧꯁꯥ ꯑꯩꯒ ꯈꯠꯅꯈꯤꯕ ꯃꯃꯥꯡ ꯂꯩꯀꯥꯏꯒꯤ ꯀꯥꯡꯕꯨꯗꯣ ꯑꯣꯏꯔꯝꯗꯧ ꯃꯥꯜꯂꯦ꯫ ꯇꯥꯔꯤꯕꯣ? ꯔꯥꯁꯤ꯫ ꯑꯁ, ꯑꯃꯨꯛ ꯍꯧꯔꯛꯑꯦꯅꯦ꯫ ꯔꯥꯁꯤ ꯇꯣꯝꯕꯤ꯫ ꯑꯣ, ꯑꯩ ꯁꯨꯛꯇꯥ ꯇꯥꯗꯦ, ꯁꯨꯛꯇꯥ ꯇꯥꯔꯣꯏ꯫ ꯏꯆꯦꯝꯁꯤ, ꯃꯥꯁꯦ ꯄꯨꯛ ꯐꯠꯇꯕꯁꯤ ꯅꯣꯡꯃ ꯅꯣꯡꯃꯒꯤ ꯍꯦꯟꯖꯤꯜꯂꯛꯑꯦ꯫ ꯀꯔꯝ ꯍꯥꯏꯅ ꯂꯩꯃꯤꯟꯅꯗꯧꯅꯣ ꯈꯪꯗ꯭ꯔꯦ ꯏꯆꯦꯝꯁꯤ ꯑꯩꯁꯦ꯫ ꯃꯥꯅ ꯈꯜꯂꯤꯁꯦ ꯐꯠꯇꯕ ꯑꯣꯏꯗꯕ ꯉꯥꯛꯇꯅꯤ꯫ ꯑꯍꯤꯡꯗ ꯃꯥꯕꯨ ꯐꯨꯕ ꯂꯥꯛꯑꯦ, ꯁꯤꯐꯥꯏꯅ ꯐꯥꯕ ꯂꯥꯛꯑꯦ, ꯃꯩꯔꯥ ꯄꯥꯏꯕꯤ ꯂꯥꯛꯑꯦ, ꯀ꯭ꯂꯕꯀꯤ ꯅꯍꯥ ꯃꯌꯥꯝ ꯂꯥꯛꯑꯦ ꯁꯤꯅꯕꯨ ꯆꯥꯕ ꯊꯛꯄꯁꯨꯅꯦ ꯑꯃꯠꯇ ꯌꯥꯗ꯭ꯔꯦ꯫ ꯑꯗꯨ ꯊꯣꯡꯉꯨ ꯍꯥꯏꯅꯤ, ꯊꯣꯡꯉꯦꯗꯅ, ꯑꯗꯨꯁꯨ ꯆꯥꯕꯤꯔꯣꯏ꯫ ꯑꯃ ꯑꯃꯨꯛ ꯊꯣꯡꯉꯨ ꯍꯥꯏꯅꯤ, ꯑꯗꯨꯁꯨ ꯑꯃꯨꯛ ꯆꯥꯔꯣꯏ ꯏꯆꯦꯝꯁꯤ꯫ ꯑꯩ ꯀꯃꯥꯏꯅ ꯇꯧꯗꯧꯅꯣ ꯈꯪꯗ꯭ꯔꯦ꯫ ꯔꯥꯁꯤ, ꯅꯪꯕꯨ ꯑꯗꯨ ꯅꯠꯇꯦꯅꯦ꯫ ꯏꯇꯣꯆꯥꯒꯤꯁꯦ ꯑꯩ ꯈꯪꯉꯤ꯫ ꯑꯩꯈꯣꯏ ꯃꯥꯃ ꯑꯃ, ꯃꯥꯁꯨꯅꯦ ꯌꯨ ꯀꯥ ꯍꯦꯟꯅ ꯊꯛꯄꯗꯒꯤ ꯑꯁꯨꯝ ꯍꯥꯏꯅ ꯇꯧꯔꯛꯑꯦ꯫ ꯃꯁꯦ ꯂꯥꯏꯅꯥ ꯃꯈꯜ ꯑꯃꯅꯤꯅꯦ꯫ ꯑꯣ, ꯑꯗꯣ ꯏꯆꯦꯝꯁꯤ, ꯃꯥꯃꯗꯨꯕꯨ? ꯍꯧꯖꯤꯛꯇꯤ ꯌꯥꯝꯅ ꯐꯈ꯭ꯔꯦ꯫ ꯌꯨꯁꯨ ꯇꯣꯛꯈ꯭ꯔꯦ꯫ ꯗꯥꯛꯇꯔ ꯌꯦꯡꯕꯗꯒꯤ꯫ ꯍꯩꯃꯥ, ꯗꯣꯛꯇꯔꯗꯨꯗꯤ ꯀꯅꯥꯅꯣ, ꯏꯆꯦꯝꯁꯤ? ꯍꯧꯖꯤꯛꯀꯥꯟ ꯗꯥꯛꯇꯔꯁꯦ ꯌꯥꯝꯅꯗꯤ ꯂꯩꯔꯦ, ꯑꯗꯨꯕꯨ ꯔꯤꯝꯁꯇꯒꯤ ꯁꯥꯏꯀꯦꯇ꯭ꯔꯤꯁ ꯗꯣꯛꯇꯔꯅꯦ ꯍꯥꯏꯕ꯭ꯔꯥ ꯑꯃ ꯍꯥꯏ꯫ ꯃꯃꯤꯡꯗꯣ ꯑꯩ ꯍꯪꯉꯛꯀꯦ꯫ ꯍꯣꯏ꯫ ꯀꯥꯟꯅꯔꯣꯏ, ꯃꯉꯣꯟꯗ ꯄꯨꯔꯣꯀꯣ꯫ ꯑꯁ, ꯑꯗꯨꯗ ꯂꯨꯔꯤꯁꯦ, ꯏꯆꯦꯝꯁꯤ꯫ ꯏꯆꯦꯝꯁꯤꯅꯁꯨ ꯍꯦꯟꯅ ꯈꯪꯉꯤꯗꯨꯅꯤ, ꯄꯨꯕ ꯍꯥꯏꯕꯁꯤꯗ ꯇꯧꯒꯗꯧꯔꯤꯕꯁꯦ꯫ ꯁꯦ, ꯁꯦ, ꯑꯩ ꯍꯥꯏꯒꯦꯁꯦ ꯐꯖꯅ꯫ ꯍꯥꯟꯅꯒꯤ ꯅꯪꯅ ꯄꯨꯊꯔꯤꯁꯦ 6,000 ꯁꯨꯔꯕꯅꯤ꯫ ꯏꯆꯦꯝꯁꯤ꯫ ꯁꯦꯟꯗꯣꯏꯗꯨꯒ ꯁꯦꯂꯦꯞꯇꯨꯒ ꯑꯃ ꯂꯩꯖꯔꯁꯅꯨ꯫ ꯏꯕꯨꯡꯉꯣꯒꯤ ꯃꯑꯣꯡ ꯑꯗꯨꯒ ꯅꯈꯣꯏꯒꯤ ꯌꯨꯝꯕꯥꯜꯁꯦ ꯑꯩ ꯌꯥꯝꯅ ꯅꯨꯡꯉꯥꯏꯇ꯭ꯔꯦꯅꯦꯍꯦ꯫ ꯗꯥꯛꯇꯔ ꯑꯌꯦꯡꯃꯜꯅꯦ, ꯍꯤꯗꯥꯛ ꯂꯥꯡꯊꯛꯀꯤꯅꯦ ꯑꯩ ꯄꯤꯔꯒꯦꯁꯦ꯫ ꯁꯤꯃꯗꯤ ꯁꯦꯟꯗꯣꯏꯒ ꯍꯥꯏꯖꯔꯔꯣꯏ꯫ ꯏꯆꯦꯝꯁꯤ꯫ ꯃꯥꯒꯤ ꯑꯅꯥꯕ ꯈꯔ ꯐꯕꯒ ꯀꯩꯊꯦꯜꯗꯣ ꯑꯃꯨꯛ ꯊꯣꯛꯑꯣ, ꯅꯔꯤꯡꯖꯦꯜꯗꯣ ꯄꯥꯜꯂꯨ꯫ ꯑꯗꯨꯒ ꯃꯥꯁꯨ ꯃꯥꯒꯤ ꯍꯥꯟꯅꯒꯤ ꯗꯨꯀꯥꯟ ꯌꯥꯎꯕꯗꯣ ꯌꯥꯎꯍꯜꯂꯣ꯫ ꯅꯈꯣꯏꯅꯤ ꯄꯥꯔꯗꯤ ꯏꯀꯣꯝ ꯀꯣꯝꯅ ꯄꯥꯅꯤꯁꯦ꯫ ꯑꯉꯥꯡ ꯑꯅꯤꯗꯅꯦ, ꯑꯉꯥꯡꯁꯨ ꯆꯥꯎꯗ꯭ꯔꯤꯕꯅꯤ꯫ ꯁꯦ, ꯁꯦ, 2,000ꯁꯦ ꯗꯥꯛꯇꯔ ꯑꯌꯦꯡꯃꯟꯒ ꯍꯤꯗꯥꯛꯀ ꯀꯣꯟꯅꯕ꯭ꯔꯥ ꯌꯦꯡꯉꯨ꯫ ꯏꯆꯦꯝꯁꯤ꯫ ꯆꯨꯝꯅꯗꯤ ꯁꯤꯖꯤꯟꯅꯧ, ꯑꯋꯥꯠꯄ ꯍꯥꯞꯄꯤꯒꯦ꯫ ꯏꯆꯦꯝꯁꯤꯒꯤ ꯂꯃꯟꯁꯤꯕꯨ ꯀꯔꯝꯅ ꯁꯤꯡꯒꯗꯕꯅꯣ ꯈꯪꯗ꯭ꯔꯦ, ꯏꯆꯦꯝꯁꯤ꯫ ꯍꯩꯃꯥ, ꯍꯩꯃꯥ, ꯂꯃꯟ ꯍꯥꯏꯕꯨ ꯅꯥꯕ ꯐꯔꯒꯅꯦ, ꯅꯪ ꯅꯨꯄꯥ ꯗꯨꯀꯥꯟ ꯆꯠꯍꯜꯂꯣ꯫ ꯃꯥꯅ ꯑꯅꯤꯔꯛ ꯏꯟꯈꯠꯂꯛꯄꯗ ꯑꯩꯒꯤꯗꯨꯗꯤ ꯀꯩꯁꯨ ꯂꯩꯄꯣꯟꯇꯦ꯫ ꯁꯦ, ꯁꯦ, ꯍꯌꯦꯡꯃꯛ ꯆꯠꯂꯨꯀꯣ꯫ ꯍꯣꯏ, ꯏꯆꯦꯝꯁꯤ꯫ ꯑꯀꯤꯕꯗꯨꯃ ꯂꯩꯔꯦ, ꯅꯥꯀꯣꯡꯗ ꯋꯥ ꯃꯌꯥꯝ ꯉꯔꯪ ꯉꯔꯪ ꯇꯥꯕꯗꯨꯃ ꯂꯩꯔꯦ꯫ ꯑꯇꯩ ꯀꯔꯤ ꯀꯔꯤ? ꯗꯥꯛꯇꯔ, ꯈꯨꯠꯁꯤꯃ ꯈꯔ ꯅꯤꯛꯄꯗꯧꯅ ꯇꯧꯕ꯫ ꯁꯤ ꯌꯦꯡꯕꯤꯌꯨ, ꯗꯥꯛꯇꯔ꯫ ꯈꯔ ꯅꯤꯛꯑꯦ, ꯁꯤꯡꯂꯤ ꯅꯥꯎꯔꯤ ꯁꯣꯟꯕꯒꯤꯅꯤ꯫ ꯍꯛꯆꯥꯡꯁꯦ ꯍꯥꯝꯆꯠ ꯍꯥꯝꯕꯣꯏꯅꯕꯒꯨꯝ, ꯈꯣꯡ ꯍꯥꯝꯕꯁꯨ ꯈꯔ ꯅꯨꯡꯉꯥꯏꯇꯦ, ꯆꯥꯡ ꯅꯥꯏꯗꯕ ꯍꯥꯏꯇꯥꯔꯦ꯫ ꯍꯤꯗꯥꯛ ꯆꯥꯔꯒ ꯂꯣꯏꯅ ꯐꯅꯤ, ꯀꯔꯤꯁꯨ ꯆꯤꯡꯅꯕꯤꯅꯨ꯫ ꯇꯧꯕꯇꯕꯨ ꯑꯅꯥꯕꯁꯦ ꯐꯔꯦ ꯍꯥꯏꯗꯅ ꯑꯃꯗꯨ ꯑꯃꯨꯛ ꯄꯥꯏꯔꯗꯤ ꯍꯥꯟꯅꯩ ꯐꯤꯕꯝꯗ ꯇꯥꯅꯤ꯫ ꯍꯤꯗꯥꯛ ꯆꯥꯕꯒꯤ ꯀꯥꯟꯅꯔꯣꯏ꯫ ꯑꯗꯨꯅꯤ ꯂꯨꯔꯤꯁꯦ, ꯗꯣꯛꯇꯔ꯫ ꯃꯁꯤꯗꯗꯤ ꯏꯁꯥꯒꯤ ꯑꯔꯦꯞꯄ, ꯀꯟꯊꯤ, ꯊꯧꯅꯥ, ꯂꯤꯡꯖꯦꯜ ꯆꯪꯉꯤꯅꯦ꯫ ꯑꯗꯨꯒꯤꯗꯤ ꯊꯛꯄꯗꯅꯦ ꯂꯤꯡꯖꯦꯜ ꯀꯟꯊꯤ ꯐꯨꯗꯣꯛ ꯂꯩꯔꯦ꯫ ꯏꯕꯦꯝꯃ, ꯈꯤꯇꯪꯗꯤ ꯁꯦ ꯁꯤ ꯌꯨꯝ ꯅꯠꯇꯦ ꯃꯐꯝꯁꯦ ꯀꯣ꯫ ꯀꯩꯗꯧꯒꯦ? ꯊꯛꯃꯤꯟ ꯄꯥꯏꯃꯤꯟꯅꯕ ꯏꯃꯥꯟꯅꯕ ꯀꯌꯥ ꯂꯩꯈꯤꯗ꯭ꯔꯒꯦ? ꯗꯥꯛꯇꯔ, ꯑꯅꯤ, ꯑꯍꯨꯝ, ꯈꯔ ꯅꯛꯅꯕꯗ ꯃꯉꯥ ꯍꯥꯏꯇꯥꯏ꯫ ꯑꯩꯅ ꯈꯪꯖꯕꯗꯗꯤ ꯑꯁ ꯌꯥꯝꯃꯤꯗ꯫ ꯃꯥꯂꯦꯝꯁꯤꯗ ꯁꯃꯨꯗ꯭ꯔꯗ ꯇꯥꯔꯒ ꯁꯤꯕ ꯃꯤꯒꯤ ꯃꯁꯤꯡꯗꯒꯤ ꯌꯨꯒꯤ ꯒ꯭ꯂꯥꯁꯇ ꯇꯥꯔꯒ ꯁꯤꯕ ꯃꯤꯒꯤ ꯃꯁꯤꯡꯅ ꯍꯦꯟꯅ ꯌꯥꯝꯃꯤ ꯍꯥꯏꯅꯔꯤꯕꯅꯤ꯫ ꯆꯨꯝꯖꯥꯠꯅꯤ ꯗꯥꯛꯇꯔ꯫ ꯁꯤꯈꯤꯕ ꯃꯌꯥꯝꯗꯣ ꯑꯍꯥꯟꯕꯗꯗꯤ ꯁꯤꯔꯣꯏ ꯉꯥꯛꯇꯅꯤ꯫ ꯁꯤꯈꯤꯕ ꯃꯈꯣꯏꯒ ꯑꯩꯒ ꯀꯔꯤꯁꯨ ꯃꯥꯟꯅꯗꯦ꯫ ꯑꯩꯅ ꯑꯃꯅꯤ, ꯃꯈꯣꯏꯅ ꯑꯃꯅꯤ ꯁꯤꯅꯤꯗꯅ꯫ ꯑꯩꯈꯣꯏꯒꯤꯁꯦ ꯗꯣꯛꯇꯔ, ꯑꯄꯪ ꯊꯧꯅꯥ ꯑꯃꯁꯨ ꯌꯥꯎꯔꯤꯌꯦ꯫ ꯌꯥꯝꯅ ꯆꯂꯤ, ꯈꯨꯊꯛ ꯊꯤꯍꯦ ꯀꯥꯏꯅ ꯍꯥꯏꯔꯒꯅꯦ ꯌꯥꯝ ꯍꯔꯥꯎꯖꯕ꯫ ꯑꯁ, ꯃꯁꯤ꯫ ꯃꯈꯣꯏꯁꯤꯡꯗꯨꯁꯨ ꯁꯤꯔꯝꯗꯥꯏꯗꯗꯤ ꯅꯤꯡꯉꯝꯗꯅ ꯁꯤꯈꯤꯕ ꯉꯥꯛꯇꯅꯤ꯫ ꯅꯨꯄꯤꯅ ꯀꯝꯗꯧꯍꯧꯕ, ꯑꯉꯥꯡꯅ ꯀꯝꯗꯧꯍꯧꯕ? ꯑꯉꯥꯡꯗꯤ ꯀꯌꯥ ꯑꯣꯏꯕꯤꯔꯕꯅꯣ? ꯅꯨꯄꯥ ꯑꯃꯒ ꯅꯨꯄꯤ ꯑꯃꯒ ꯑꯅꯤꯗꯪꯅꯤꯗ ꯗꯥꯛꯇꯔ꯫ ꯗꯣꯛꯇꯔ, ꯑꯉꯥꯡꯒ ꯄꯤꯛꯏ ꯄꯣꯠꯅꯤꯗ꯫ ꯑꯍꯟꯗꯨꯅ ꯀ꯭ꯂꯥꯁ 7, ꯑꯇꯣꯟꯕꯗꯨꯅ ꯀ꯭ꯂꯥꯁ 4ꯗ ꯇꯝꯃꯤꯕꯅꯤ꯫ ꯏꯆꯥ ꯑꯅꯤꯗꯨꯗꯤ ꯁꯣꯝꯗꯤ ꯅꯨꯡꯁꯤꯕꯤꯗꯕ꯭ꯔꯣ? ꯀꯔꯤ ꯋꯥꯅꯣꯗ ꯗꯣꯛꯇꯔ, ꯌꯥꯝꯅ ꯅꯨꯡꯁꯤꯗ, ꯅꯨꯡꯁꯤꯈ꯭ꯔꯖꯥꯠꯅꯤ꯫ ꯑꯗꯨ ꯅꯍꯥꯟꯈꯩ ꯑꯉꯥꯡꯗꯒꯤ ꯅꯨꯄꯤꯗꯒꯤ ꯌꯨꯅ ꯍꯦꯜꯂꯤ ꯍꯥꯏꯕꯗꯣ, ꯃꯗꯨꯃ ꯑꯍꯥꯟꯕꯗ ꯊꯥꯗꯣꯛꯄꯤꯕ ꯑꯃ ꯆꯪꯉꯤ꯫ ꯅꯨꯄꯤ ꯅꯨꯡꯁꯤꯗ꯭ꯔꯕꯁꯨ ꯏꯆꯥ ꯑꯅꯤꯗꯨꯒꯤ ꯈꯜꯂꯒ ꯃꯌꯥꯏ ꯀꯥꯕꯁꯤꯡꯁꯦ ꯂꯣꯏꯅꯃꯛ ꯊꯥꯗꯣꯛꯄꯤꯔꯣ꯫ ꯃꯗꯨꯅ ꯀꯥꯟꯅꯗꯧꯔꯤꯁꯤ ꯅꯣꯡꯃꯗ ꯂꯨꯄꯥ ꯍꯥꯟꯅ ꯂꯦꯝꯅ ꯃꯥꯡꯍꯜꯂꯝꯕ ꯂꯨꯄꯥ 50 100ꯗꯨꯃꯗꯤ ꯀꯟꯕ ꯉꯝꯂꯅꯤ꯫ ꯀꯜꯂꯛꯂꯤꯕ ꯂꯨꯄꯥ 50 100ꯗꯨꯅ ꯑꯉꯥꯡꯒꯤ ꯃꯆꯤ ꯑꯣꯏꯒꯗꯕ ꯆꯤꯟꯖꯥꯛꯁꯤꯡ, ꯁꯦ ꯈꯨꯗꯝ ꯑꯣꯏꯅ ꯍꯥꯏꯔꯕꯗ ꯁꯪꯒꯣꯝ, ꯂꯐꯣꯏ, ꯌꯦꯔꯨꯝꯅꯆꯤꯡꯕ ꯂꯩꯕꯤꯔꯣ꯫ ꯑꯗꯨꯒ ꯍꯛꯆꯥꯡꯗꯣ ꯈꯤꯇꯪ ꯀꯜꯂꯛꯄꯒ ꯊꯕꯛ ꯁꯨꯕꯗ ꯃꯥꯏ ꯑꯣꯟꯁꯤꯟꯕꯤꯔꯣ꯫ ꯑꯗꯨ ꯑꯣꯏꯕ ꯇꯥꯔꯒꯗꯤ ꯏꯃꯨꯡꯁꯨ ꯑꯆꯧꯕ ꯏꯃꯨꯡ ꯅꯠꯇꯦ, ꯑꯄꯤꯛꯄ ꯅꯨꯡꯉꯥꯏꯕ ꯏꯃꯨꯡ ꯑꯃ ꯑꯣꯏꯕ ꯌꯥꯔꯦꯗꯅ꯫ ꯑꯍꯣꯏ꯫ ꯌꯥꯅꯔꯦꯀꯣ? ꯁꯦ, ꯍꯤꯗꯥꯛꯁꯤꯡꯁꯦ ꯑꯩꯅ ꯏꯖꯔꯤꯁꯦ ꯄꯨꯡ ꯃꯇꯝ ꯆꯥꯅ ꯆꯥꯅ ꯆꯥꯕꯤꯔꯣ, ꯑꯗꯨꯝ ꯐꯖꯔꯅꯤ꯫ ꯌꯥꯝꯅ ꯂꯨꯔꯤꯕꯗꯤ ꯃꯈꯥ ꯑꯃꯨꯛ ꯇꯥꯕ ꯌꯥꯗꯕꯅꯤꯀꯣ꯫ ꯉꯁꯤꯗꯒꯤꯗꯤ ꯑꯩ ꯋꯥꯈꯜ ꯇꯥꯖꯔꯦ ꯗꯣꯛꯇꯔ꯫ ꯑꯩ ꯃꯈꯥ ꯁꯨꯡꯇꯥ ꯇꯥꯖꯔꯔꯣꯏ꯫ ꯃꯃꯥꯟꯅꯕ ꯁꯪꯒ ꯈꯔ ꯂꯩꯔꯤꯌꯦ꯫ ꯏꯍꯦ, ꯏꯍꯦ, ꯃꯈꯣꯏꯒꯤꯗꯤ ꯀꯔꯤꯁꯨ ꯀꯤꯔꯨꯅꯨ, ꯃꯈꯣꯏꯒꯤꯗꯤ ꯀꯔꯤꯁꯨ ꯈꯜꯂꯨꯅꯨ꯫ ꯍꯌꯦꯡ ꯁꯤꯔꯒ ꯃꯈꯣꯏꯅ ꯌꯦꯡꯂꯗꯧ ꯅꯠꯇꯦ꯫ ꯁꯣꯔꯥꯠꯇ ꯃꯈꯣꯏꯅ ꯄꯣꯠꯌꯦꯡ ꯑꯣꯏꯅ ꯂꯨꯄꯥ 200 300 ꯄꯣꯠꯌꯦꯡꯂꯝꯕ, ꯇꯥꯟ ꯆꯥꯗ꯭ꯔꯕꯗꯤ ꯂꯥꯛꯑꯣꯏꯗꯧꯔꯤꯕꯅꯤ꯫ ꯃꯈꯣꯏꯒꯤ ꯈꯜꯂꯨꯔꯅꯨꯀꯣ꯫ ꯈꯟꯖꯔꯔꯣꯏ ꯗꯣꯛꯇꯔ꯫